ꯀꯔꯤꯅꯣꯅꯦ ꯉꯁꯥꯏ ꯉꯥꯏ ꯂꯩꯔꯤꯅꯦ? ꯅꯍꯥꯟ ꯑꯩꯅ ꯇꯧꯕ ꯁ꯭ꯇꯥꯏꯜꯗ ꯇꯧꯀꯣ꯫ ꯀꯔꯤꯅꯣ? ꯄ꯭ꯂꯦꯠꯇꯣ꯫ ꯂꯨꯍꯣꯡꯉꯦ ꯂꯥꯛꯑꯒ ꯁꯨꯝ ꯐꯝꯖꯟꯗꯅ ꯉꯥꯛꯇ꯫ ꯅꯠꯇꯦ, ꯆꯤꯟ ꯂꯩꯒ ꯈꯔ ꯈꯔ ꯀꯪꯉꯦ꯫ ꯑꯗꯨꯅꯦ ꯍꯥꯏꯁꯦ꯫ ꯀꯥꯏꯗꯒꯤ ꯋꯥꯔꯁꯦ ꯑꯩꯈꯣꯏ ꯆꯥꯅꯤꯡꯅ ꯊꯛꯅꯤꯡꯅ ꯉꯥꯎꯔ ꯀꯥꯟꯁꯤꯗ ꯀꯃꯥꯏꯅ ꯇꯧꯗꯣꯏꯅꯣ ꯈꯪꯗꯦ꯫ ꯂꯥꯛꯇ꯭ꯔꯤꯕꯣ? ꯁꯠ ꯁꯠ ꯊꯣꯛꯑꯣ꯫ ꯁꯨꯝ ꯉꯥꯏ ꯂꯩꯔꯀꯥꯟꯁꯤꯗ꯫ ꯃꯤ ꯑꯍꯟ ꯂꯩꯌꯦꯅ꯫ ꯀꯥꯏꯅꯣ ꯑꯝꯇ ꯌꯦꯡ꯫ ꯈꯔ ꯈꯔ ꯆꯥꯎꯍꯟꯕꯤꯌꯨ꯫ ꯏꯌꯥꯝꯕ, ꯏꯁꯤꯡ ꯁꯤ ꯂꯩꯔꯦ꯫ ꯏꯁꯤꯡ ꯌꯥꯝ ꯁꯤꯁꯦ ꯁ꯭ꯋꯥꯏ ꯈꯔ ꯆꯪꯍꯟꯒꯦꯀꯣ꯫ ꯑꯉꯥꯡꯅꯤ, ꯏꯁꯤꯡ ꯌꯥꯝ ꯊꯛꯑꯣ ꯀꯣ꯫ ꯁꯤꯁꯦ, ꯊꯣꯏ, ꯑꯍꯟꯕꯁꯦ ꯂꯧꯁꯟꯅꯔꯣ꯫ ꯑꯍꯟꯕꯁꯤꯒ ꯂꯧꯁꯟꯅꯔꯣ꯫ ꯆꯥꯅꯕ, ꯆꯥꯕ ꯌꯥꯕ꯫ ꯀꯩꯝ ꯚꯤꯗꯤꯑꯣꯗꯣ ꯁꯦꯝ ꯂꯣꯏꯈ꯭ꯔꯗꯥꯏꯅꯦ? ꯐꯖꯗꯦ, ꯆꯟꯗꯣꯟꯒꯤ꯫ ꯊꯛꯑꯣ, ꯊꯛꯑꯣ꯫ ꯊꯛꯑꯣ꯫ ꯌꯥꯝ ꯏꯁꯤꯡ ꯌꯥꯝ ꯍꯦꯛ! ꯁꯨꯒꯅꯨ, ꯁꯨꯒꯅꯨ꯫ ꯁꯨꯒꯗꯕꯤꯗꯣ꯫ ꯍꯦꯛ ꯁꯨꯕꯗ, ꯍꯦꯛ ꯁꯨꯕꯗ, ꯍꯦꯛ ꯁꯨꯒꯕꯗ ꯌꯦꯡꯉꯣ꯫ ꯅꯣꯛꯑꯒ꯫ ꯅꯣꯛꯑꯣ, ꯅꯣꯛꯑꯣ, ꯅꯣꯛꯑꯣ꯫ ꯅꯣꯛꯑꯒ ꯅꯣꯛꯑꯣ, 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 ꯅꯣꯛꯑꯣ꯫ ꯁꯨꯒꯠꯄ ꯌꯥꯔꯣꯏ, ꯁꯨꯒꯠꯄ ꯌꯥꯔꯣꯏ, ꯁꯨꯒꯠꯇꯦ, ꯁꯨꯒꯠꯇꯦ, ꯁꯨꯒꯠꯇꯦ꯫ ꯍꯔꯥꯎꯏ, ꯍꯔꯥꯎꯏ꯫ ꯌꯥꯏ, ꯌꯥꯏ, ꯐꯣꯝ ꯇꯥꯏ꯫ ꯌꯥꯏ, ꯌꯥꯏ, ꯁꯤ ꯌꯥꯏ, ꯁꯤ ꯌꯥꯏ꯫ ꯌꯥꯔꯦ, ꯌꯥꯔꯦ, ꯇꯣꯛꯑꯣ꯫ ꯌꯥꯝ ꯍꯥꯏꯕ꯫ ꯌꯥꯔꯦ, ꯌꯥꯔꯦ꯫ ꯁꯤ ꯃꯪ ꯍꯥꯏꯔꯨꯔꯗꯤ꯫